ꯃꯅꯤꯄꯨꯔ ꯇꯣꯞ ꯇ꯭ꯔꯦꯟꯗꯤꯡ ꯅ꯭ꯌꯨꯁꯅ ꯇꯣꯉꯥꯟ ꯇꯣꯉꯥꯟꯕ ꯔꯤꯂꯥꯏꯕꯜ ꯁꯣꯔꯁꯁꯤꯡꯗꯒꯤ ꯂꯧꯈꯠꯆꯔꯒ ꯃꯇꯝ ꯃꯇꯝꯒꯤ ꯑꯣꯏꯕ ꯃꯔꯨꯑꯣꯏꯕ ꯏ-ꯄꯥꯎꯁꯤꯡ ꯄꯥꯡꯊꯣꯛꯇꯨꯅ ꯈꯪꯍꯟꯖꯔꯤ꯫ ꯑꯍꯥꯟꯕ ꯍꯦꯗꯂꯥꯏꯟꯗ, ꯃꯅꯥꯎ ꯅꯨꯄꯥꯒꯤ ꯃꯈꯨꯠꯇ ꯃꯌꯥꯝꯕ ꯁꯤꯔꯦ꯫ ꯅꯨꯡꯊꯤꯜ ꯄꯨꯕꯣꯞꯇ ꯃꯧ ꯅꯍꯥ ꯑꯃꯗ ꯃꯈꯨꯠ ꯁꯥꯡꯒꯦ ꯇꯧꯔꯝꯕꯒꯤ ꯃꯥꯌꯣꯛꯇ ꯄꯨꯂꯤꯁꯇ ꯋꯥꯀꯠꯈ꯭ꯔꯦ꯫ ꯑꯦꯝꯕꯨꯁ ꯃꯇꯨꯡꯗ ꯒꯕꯔꯅꯔꯅ ꯆꯤꯌꯥꯔ ꯂꯧꯗꯨꯅ ꯈ꯭ꯋꯥꯏꯗꯒꯤ ꯋꯥꯡꯕ ꯊꯥꯛꯀꯤ ꯁꯦꯀ꯭ꯌꯨꯔꯤꯇꯤ ꯃꯤꯇꯤꯡ ꯄꯥꯡꯊꯣꯛꯈ꯭ꯔꯦ꯫ ꯑꯦꯝꯕꯨꯁꯇ ꯂꯩꯈꯤꯗ꯭ꯔꯕ ARꯒꯤ ꯄꯥꯔꯁꯣꯅꯦꯜ ꯑꯅꯤꯗ ꯒꯕꯔꯅꯔꯅ ꯂꯨꯆꯤꯡꯗꯨꯅ ꯑꯔꯣꯏꯕ ꯏꯀꯥꯏ ꯈꯨꯝꯅꯕ ꯎꯠꯈ꯭ꯔꯦ꯫ ꯄꯥꯎꯅꯥ ꯀꯩꯊꯦꯜꯗ ꯗ꯭ꯔꯦꯟ ꯆꯟꯕꯗ ꯎ ꯄꯥꯝꯕꯤꯁꯤꯡ ꯌꯥꯟꯊꯠꯂꯤꯕꯁꯤ ꯀꯅꯥꯅ ꯑꯌꯥꯕ ꯄꯤꯕꯅꯣ? ꯗꯣꯛꯇꯔ ꯂꯣꯀꯦꯟ꯫ ꯄꯦꯟꯁꯅꯔꯁꯤꯡꯒꯤꯗꯃꯛ ꯂꯩꯉꯥꯛꯅ ꯑꯣꯟꯂꯥꯏꯟ ꯄꯦꯟꯁꯟ ꯄ꯭ꯔꯣꯁꯦꯁꯤꯡ ꯁꯤꯁꯇꯦꯝ ꯍꯥꯡꯗꯣꯛꯂꯒꯅꯤ꯫ ꯁꯦꯞꯇꯦꯝꯕꯔ 23ꯗꯒꯤ ꯖꯦꯅꯤꯝꯁ ꯍꯥꯡꯂꯒꯅꯤ꯫ ꯁꯦꯀ꯭ꯌꯨꯔꯤꯇꯤ ꯐꯣꯔꯁꯅ ꯂꯥꯜ ꯍꯧꯕꯅꯤ ꯍꯥꯏꯗꯨꯅ ꯐꯥꯈꯤꯕ ꯃꯤꯑꯣꯏ ꯑꯃ ꯄꯨꯂꯤꯁꯅ ꯀꯣꯔꯠꯇ ꯏꯟꯀ꯭ꯔꯤꯃꯤꯅꯦꯇꯤꯡ ꯏꯚꯤꯗꯦꯟꯁ ꯐꯪꯗꯦ ꯍꯥꯏꯕꯗꯒꯤ ꯕꯦꯜꯗ ꯊꯥꯗꯣꯛꯈ꯭ꯔꯦ꯫ ꯍꯤꯁꯇꯣꯔꯤꯀꯦꯜ ꯃꯣꯅꯨꯃꯦꯟ ꯑꯣꯏꯔꯤꯕ ꯊꯣꯡ ꯅꯝꯕꯣꯟꯕꯤ ꯁꯦꯝꯖꯤꯟ ꯁꯥꯖꯤꯟꯕꯅꯤ, ꯇꯣꯏꯂꯦꯠ ꯁꯥꯖꯤꯟꯕ ꯅꯠꯇꯦ, ꯑꯣꯐꯤꯁꯤꯌꯦꯜꯅ ꯐꯣꯡꯗꯣꯔꯛꯂꯤ꯫ ꯃꯈꯥ ꯇꯥꯔꯛꯄ ꯄꯥꯎꯗ, ꯃꯅꯥꯎ ꯅꯨꯄꯥꯒꯤ ꯈꯨꯠꯇ ꯃꯌꯥꯝꯕ ꯁꯤꯔꯦ꯫ ꯉꯔꯥꯡ ꯅꯨꯃꯤꯗꯥꯡ ꯄꯨꯡ 10:01ꯔꯣꯝ ꯇꯥꯔꯛꯄꯗ ꯁꯒꯣꯜꯃꯥꯡ PSꯅ ꯀꯣꯜꯂꯤꯕ ꯄꯨꯈꯥꯎ ꯑꯍꯜꯂꯨꯞꯀꯤ ꯏꯃꯨꯡ ꯑꯃꯗ ꯊꯣꯛꯄ ꯈꯠꯅ ꯆꯩꯅꯕꯒꯤ ꯊꯧꯗꯣꯛꯇ ꯄꯣꯛꯃꯤꯟꯅꯕ ꯃꯅꯥꯎ ꯅꯨꯄꯥꯅ ꯊꯥꯡꯅ ꯊꯤꯟꯕꯗ ꯃꯌꯥꯝꯕ ꯂꯩꯈꯤꯗ꯭ꯔꯦ ꯍꯥꯏꯔꯤ꯫ ꯂꯩꯈꯤꯗ꯭ꯔꯕ ꯃꯤꯑꯣꯏ ꯑꯁꯤꯒꯤ ꯃꯃꯤꯡ ꯅꯥꯎꯔꯦꯝ ꯑꯃꯨꯗꯣꯟ, ꯆꯍꯤ 38, ꯑꯄꯣꯛꯄ N ꯇꯣꯝꯕꯧ ꯀꯧꯏ꯫ ꯃꯍꯥꯛꯄꯨ ꯊꯥꯡꯅ ꯊꯤꯜꯂꯤꯕ ꯃꯅꯥꯎ ꯅꯨꯄꯥꯒꯤ ꯃꯤꯡꯅ ꯀꯨꯂꯨ, ꯆꯍꯤ 26 ꯀꯧꯏ꯫ ꯊꯧꯗꯣꯛ ꯑꯁꯤꯒꯤ ꯃꯇꯥꯡꯗ ꯄꯨꯂꯤꯁꯅ ꯀꯦꯁ ꯑꯃ ꯂꯧꯈꯠꯄꯒ ꯂꯣꯏꯅꯅ N ꯀꯨꯂꯨ ꯐꯥꯔꯦ ꯍꯥꯏꯔꯤ꯫ ꯑꯃꯔꯣꯝꯗꯅ, ꯅꯨꯡꯊꯤꯜ ꯄꯨꯕꯣꯞꯇ ꯃꯧ ꯅꯍꯥ ꯑꯃꯗ ꯃꯈꯨꯠ ꯁꯥꯡꯒꯦ ꯇꯧꯔꯝꯕꯒꯤ ꯃꯥꯌꯣꯛꯇ ꯄꯨꯂꯤꯁꯇ ꯋꯥꯀꯠꯈ꯭ꯔꯦ꯫ ꯅꯨꯄꯤ ꯑꯉꯥꯡꯗ ꯑꯔꯥꯟꯕ ꯂꯤꯆꯠ ꯆꯠꯍꯟꯗꯅꯕ ꯑꯃꯁꯨꯡ ꯊꯕꯛ ꯃꯐꯝꯗ ꯅꯨꯄꯤꯁꯤꯡꯕꯨ ꯉꯥꯛꯄꯤ ꯁꯦꯟꯕꯤꯅꯕ ꯂꯩꯉꯥꯛꯀꯤ ꯃꯥꯏꯀꯩꯗꯒꯤ ꯃꯔꯤ ꯂꯩꯅꯕ ꯑꯦꯛ, ꯔꯨꯜ ꯑꯃꯁꯨꯡ ꯂꯣꯁꯤꯡ ꯁꯦꯝꯗꯨꯅ ꯃꯤꯌꯥꯝꯗ ꯋꯥꯈꯜ ꯇꯥꯍꯟꯕꯒꯤ ꯊꯕꯛꯁꯤꯡ ꯆꯠꯊꯔꯛꯂꯤꯉꯩ ꯆꯔꯛꯇ ꯊꯥ ꯑꯁꯤꯒꯤ 16ꯀꯤ ꯅꯨꯡꯊꯤꯜ ꯄꯨꯡ 3:30ꯔꯣꯝ ꯇꯥꯔꯛꯄꯗ ꯏꯝꯐꯥꯜ ꯋꯦꯁꯀꯤ ꯃꯐꯝ ꯑꯃꯗ ꯃꯌꯨꯝꯗ ꯐꯤ ꯁꯥꯗꯨꯅ ꯂꯩꯕꯤ ꯃꯧ ꯅꯍꯥ ꯑꯃꯕꯨ ꯌꯨ ꯊꯛꯆꯤꯜꯂꯒ ꯂꯥꯛꯄꯅꯤ ꯍꯥꯏꯕ ꯅꯨꯄꯥ ꯑꯃꯅ ꯃꯈꯨꯠ ꯁꯥꯡꯂꯝꯕꯒꯤ ꯃꯥꯌꯣꯛꯇ ꯏꯝꯐꯥꯜ ꯋꯦꯁ ꯋꯤꯃꯦꯟ ꯄꯨꯂꯤꯁ ꯁ꯭ꯇꯦꯁꯟꯗ ꯀꯝꯄ꯭ꯂꯦꯟ ꯔꯤꯄꯣꯔꯠ ꯑꯃ ꯐꯥꯏꯜ ꯇꯧꯈ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯉꯁꯤ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝꯗ ꯚꯤꯛꯇꯤꯝ ꯑꯣꯏꯔꯤꯕꯤ ꯃꯧ ꯅꯍꯥ ꯑꯁꯤꯅ ꯄꯥꯎꯃꯤꯁꯤꯡꯗ ꯍꯥꯏ, ꯊꯧꯗꯣꯛ ꯊꯣꯛꯈꯤꯕ ꯃꯇꯝ ꯑꯗꯨꯗ ꯑꯩꯍꯥꯛ ꯀꯣꯟꯗ ꯐꯤ ꯁꯥꯗꯨꯅ ꯂꯩꯈꯤ꯫ ꯅꯨꯡꯊꯤꯜ ꯄꯨꯕꯣꯞꯇꯨꯗ ꯁꯒꯣꯜꯕꯟ ꯇꯦꯔꯥ ꯈꯣꯝꯅꯥꯝ ꯂꯩꯔꯛꯇꯒꯤ ꯈꯨꯃꯨꯛꯆꯝ ꯔꯣꯕꯤ, ꯆꯍꯤ 81, ꯑꯄꯣꯛꯄ KH Kumar ꯀꯧꯕ ꯃꯤꯑꯣꯏ ꯑꯃꯅ ꯌꯨ ꯊꯛꯆꯤꯜꯂꯒ ꯃꯤ ꯆꯤꯛꯄꯒꯤ ꯈꯨꯗꯣꯡꯆꯥꯕ ꯂꯧꯔꯗꯨꯅ ꯑꯩꯍꯥꯛꯀꯤ ꯏꯅꯥꯛꯇ ꯆꯪꯁꯤꯜꯂꯛꯈꯤ꯫ ꯑꯩꯍꯥꯛꯇꯤ ꯁꯪꯒꯣꯏꯗ ꯊꯥꯕ ꯀꯣꯝꯗ ꯐꯤ ꯁꯥꯗꯨꯅ ꯂꯩꯕꯅꯤ꯫ ꯃꯤꯑꯣꯏ ꯑꯁꯤꯅ ꯇꯨꯃꯤꯟꯅ ꯆꯪꯁꯤꯜꯂꯛꯂꯒ ꯑꯩꯉꯣꯟꯗ ꯑꯩꯍꯥꯛꯀꯤ ꯃꯄꯨꯔꯣꯏꯕ ꯂꯩꯕ꯭ꯔꯥ ꯍꯪꯂꯛꯈꯤ꯫ ꯋꯥꯍꯪ ꯑꯗꯨꯗ ꯑꯩꯍꯥꯛꯅ ꯃꯄꯨꯔꯣꯏꯕ ꯂꯩꯇꯦ, ꯊꯕꯛ ꯆꯠꯊꯣꯛꯈꯤ ꯍꯥꯏꯔꯨꯕꯗ ꯃꯤ ꯑꯁꯤꯅ ꯑꯩꯍꯥꯛꯀꯤ ꯊꯕꯥꯛꯇ ꯂꯥꯝꯂꯛꯈꯤꯕꯅꯤ ꯍꯥꯏꯔꯤ꯫ ꯃꯤꯑꯣꯏ ꯑꯁꯤꯒꯤ ꯊꯧꯑꯣꯡ ꯑꯁꯤꯗ ꯑꯩꯍꯥꯛꯅ ꯄꯥꯈꯠꯇꯨꯅ ꯈꯪꯂꯥꯎ ꯂꯥꯎꯕꯗꯒꯤ ꯏꯆꯥꯅꯨꯄꯥ ꯊꯣꯛꯂꯛꯄꯒ ꯂꯣꯏꯅꯅ ꯂꯩꯀꯥꯏꯒꯤ ꯃꯤꯌꯥꯝꯅ ꯃꯤꯑꯣꯏ ꯑꯗꯨꯕꯨ ꯐꯥꯗꯨꯅ ꯋꯥꯌꯦꯜ ꯆꯠꯊꯈꯤ꯫ ꯑꯗꯨꯕꯨ ꯂꯩꯀꯥꯏꯒꯤ ꯃꯤꯌꯥꯝꯅ ꯃꯉꯣꯟꯗ ꯊꯧꯗꯣꯛ ꯑꯗꯨ ꯃꯍꯥꯛꯅ ꯈꯟꯊꯍꯧꯗꯕꯗꯒꯤ ꯁꯣꯏꯕꯅꯤ ꯍꯥꯏꯌꯨ ꯍꯥꯏꯕꯗ ꯃꯤꯑꯣꯏ ꯑꯗꯨꯅ ꯁꯨꯛꯌꯥ ꯌꯥꯈꯤꯗꯦ ꯍꯥꯏꯔꯗꯨꯅ ꯊꯧꯗꯣꯛ ꯑꯁꯤꯒꯤ ꯃꯇꯥꯡꯗ ꯉꯔꯥꯡ ꯏꯝꯐꯥꯜ ꯋꯦꯁ ꯋꯤꯃꯦꯟ ꯄꯨꯂꯤꯁ ꯁ꯭ꯇꯦꯁꯟꯗ ꯀꯝꯄ꯭ꯂꯦꯟ ꯔꯤꯄꯣꯔꯠ ꯑꯃ ꯐꯥꯏꯜ ꯇꯧꯈ꯭ꯔꯦ꯫ ꯄꯨꯂꯤꯁꯀꯤ ꯃꯥꯏꯀꯩꯗꯒꯤ ꯔꯤꯄꯣꯔꯠ ꯑꯁꯤꯗ ꯌꯨꯝꯐꯝ ꯑꯣꯏꯗꯨꯅ ꯀꯦꯁ ꯑꯃ ꯔꯦꯖꯤꯁꯇꯔ ꯇꯧꯗꯨꯅ ꯂꯧꯈꯠꯈ꯭ꯔꯦ ꯍꯥꯏꯅ ꯃꯍꯥꯛꯅ ꯄꯥꯎꯃꯤꯁꯤꯡꯗ ꯐꯣꯡꯗꯣꯛꯈꯤ꯫ ꯑꯃꯔꯣꯝꯗꯅ ꯑꯦꯝꯕꯨꯁꯇ ꯒꯕꯔꯅꯔ ꯆꯦꯌꯥꯔ ꯂꯧꯗꯨꯅ ꯈ꯭ꯋꯥꯏꯗꯒꯤ ꯋꯥꯡꯕ ꯊꯥꯛꯀꯤ ꯁꯦꯀ꯭ꯌꯨꯔꯤꯇꯤ ꯃꯤꯇꯤꯡ ꯄꯥꯡꯊꯣꯛꯈ꯭ꯔꯦ꯫ ꯑꯦꯝꯕꯨꯁ ꯃꯇꯨꯡꯗ ꯒꯕꯔꯅꯔꯅ ꯆꯦꯌꯥꯔ ꯂꯧꯗꯨꯅ ꯈ꯭ꯋꯥꯏꯗꯒꯤ ꯋꯥꯡꯕ ꯊꯥꯛꯀꯤ ꯁꯦꯀ꯭ꯌꯨꯔꯤꯇꯤ ꯃꯤꯇꯤꯡ ꯄꯥꯡꯊꯣꯛꯈ꯭ꯔꯦ꯫ ꯒꯕꯔꯅꯔꯅ ꯍꯧꯖꯤꯛ ꯑꯣꯏꯔꯤꯕ ꯁꯦꯀ꯭ꯌꯨꯔꯤꯇꯤꯒꯤ ꯐꯤꯕꯝ ꯔꯤꯚ꯭ꯌꯨ ꯇꯧꯈ꯭ꯔꯦ꯫ ꯆꯦꯟꯅꯕꯁꯤꯡ ꯑꯊꯨꯕ ꯃꯇꯝꯗ ꯈꯪꯗꯣꯛꯅꯕ ꯐꯣꯔꯁꯁꯤꯡ ꯈꯨꯠꯁꯝꯅꯅ ꯈꯟꯅꯒꯅꯤ꯫ ꯑꯦꯝꯕꯨꯁꯇ ꯁꯤꯖꯤꯟꯅꯕꯅꯤ ꯆꯤꯡꯅꯕ ꯃꯥꯔꯨꯇꯤ ꯚꯦꯟ ꯑꯃ ꯐꯪꯂꯦ꯫ ꯑꯁꯣꯛꯄ ꯄꯔꯁꯅꯦꯜ ꯃꯉꯥ ꯃꯈꯥ ꯇꯥꯕ ꯂꯥꯌꯦꯡꯒꯤꯗꯃꯛ ꯀꯣꯜꯀꯇꯥꯗ ꯄꯨꯈ꯭ꯔꯦ ꯍꯥꯏꯔꯤ꯫ ꯁꯦꯞꯇꯦꯝꯕꯔ 20, ꯉꯔꯥꯡ ꯅꯨꯃꯤꯗꯥꯡ ꯋꯥꯏꯔꯝ ꯇꯤꯗꯤꯝ ꯂꯝꯕꯤ ꯄꯔꯤꯡꯒꯤ ꯅꯝꯕꯣꯜ ꯁꯥꯕ ꯂꯩꯀꯥꯏ ꯃꯄꯥꯗ ꯍꯥꯟꯅ ꯉꯥꯏꯗꯨꯅ ꯂꯩꯔꯝꯕ ꯁꯛꯈꯪꯗꯕꯁꯤꯡꯅ ꯄꯥꯠꯁꯣꯏꯒꯤ ꯃꯐꯝ ꯑꯃꯗ ꯗꯤꯄ꯭ꯂꯣꯏ ꯇꯧꯕ ꯄꯔꯁꯅꯦꯜꯁꯤꯡꯒꯤ ꯃꯅꯨꯡꯗ ꯆꯥꯛ ꯊꯤꯜꯂꯨꯔꯒ ꯃꯥꯏꯕꯝꯂꯣꯛꯇ ꯆꯤꯡꯗ ꯂꯩꯕ ꯄꯣꯁꯇ ꯍꯜꯂꯛꯈꯤꯕ 33 ARꯒꯤ 407 ꯃꯤꯅꯤ ꯇ꯭ꯔꯛ ꯑꯃꯗ ꯑꯦꯝꯕꯨꯁ ꯇꯧꯔꯛꯇꯨꯅ ꯅꯥꯏꯕ ꯁꯨꯕꯦꯗꯥꯔ ꯑꯃ ꯑꯃꯁꯨꯡ ꯔꯥꯏꯐꯜꯃꯦꯟ ꯑꯃ ꯂꯩꯈꯤꯗꯕ ꯑꯗꯨꯒ ꯑꯇꯣꯞꯄ ꯄꯔꯁꯅꯦꯜ ꯃꯉꯥꯅ ꯁꯣꯛꯈꯤꯕ ꯊꯧꯗꯣꯛꯀꯤ ꯃꯇꯥꯡꯗ ꯉꯁꯤ ꯔꯥꯖ ꯚꯕꯟꯗ ꯒꯕꯔꯅꯔꯅ ꯆꯦꯌꯥꯔ ꯂꯧꯗꯨꯅ ꯍꯧꯖꯤꯛ ꯁ꯭ꯇꯦꯠ ꯑꯁꯤꯗ ꯑꯣꯏꯔꯤꯕ ꯁꯦꯀ꯭ꯌꯨꯔꯤꯇꯤꯒꯤ ꯐꯤꯕꯝ ꯔꯤꯚ꯭ꯌꯨ ꯇꯧꯈꯤꯕꯒ ꯂꯣꯏꯅꯅ ꯈ꯭ꯋꯥꯏꯗꯒꯤ ꯋꯥꯡꯕ ꯊꯥꯛꯀꯤ ꯁꯦꯀ꯭ꯌꯨꯔꯤꯇꯤꯒꯤ ꯃꯤꯐꯝ ꯄꯥꯡꯊꯣꯛꯈ꯭ꯔꯦ꯫ ꯉꯁꯤ ꯅꯨꯃꯤꯗꯥꯡ ꯋꯥꯏꯔꯝ ꯄꯥꯡꯊꯣꯛꯈꯤꯕ ꯁꯦꯀ꯭ꯌꯨꯔꯤꯇꯤ ꯃꯤꯇꯤꯡ ꯑꯁꯤꯗ chief secretary, security adviser, eastern ꯀꯃꯥꯟꯒꯤ GOC in charge, 3 ꯀꯣꯔꯒꯤ GOC, commissioner home, ꯄꯨꯂꯤꯁꯀꯤ ADGPꯁꯤꯡ, IGAR South, IGAR East, 57 mountain ꯗꯤꯚꯤꯖꯟꯒꯤ GOC, CRPFꯀꯤ IG, BSFꯀꯤ DIG, ꯒꯕꯔꯅꯔꯒꯤ secretary, SIV ꯃꯅꯤꯄꯨꯔꯒꯤ ꯖꯣꯏꯟꯠ ꯗꯥꯏꯔꯦꯛꯇꯔ ꯑꯃꯁꯨꯡ ꯄꯨꯂꯤꯁ ꯑꯃꯗꯤ ꯂꯥꯟꯃꯤꯒꯤ ꯃꯀꯣꯛ ꯊꯣꯡꯕ ꯑꯣꯐꯤꯁꯤꯌꯦꯜ ꯀꯌꯥꯅ ꯁꯔꯨꯛ ꯌꯥꯈꯤ꯫ ꯃꯤꯐꯝ ꯑꯁꯤꯗ 33 ARꯒꯤ ꯄꯔꯁꯅꯦꯜ ꯑꯅꯤ ꯂꯩꯈꯤꯗꯕ ꯑꯗꯨꯒ ꯑꯇꯣꯞꯄ ꯃꯉꯥꯅ ꯅꯣꯡꯃꯩ ꯃꯔꯨꯅ ꯄꯥꯟꯗꯨꯅ ꯂꯩꯈꯤꯗꯕ ꯊꯧꯗꯣꯛ ꯑꯗꯨ ꯂꯥꯏꯕꯛ ꯊꯤꯕ ꯊꯧꯗꯣꯛꯅꯤ ꯍꯥꯏꯔꯗꯨꯅ ꯊꯧꯗꯣꯛ ꯑꯗꯨꯒꯤ ꯃꯇꯥꯡꯗ ꯀꯨꯞꯅ ꯈꯟꯅꯈꯤ꯫ ꯃꯤꯐꯝ ꯑꯁꯤꯗ ꯃꯔꯨ ꯑꯣꯏꯅ ꯃꯤꯠꯌꯦꯡ ꯊꯝꯗꯨꯅ ꯈꯟꯅꯈꯤꯕ ꯋꯥꯐꯝ ꯑꯃꯅ, ꯊꯧꯗꯣꯛ ꯑꯗꯨ ꯆꯦꯟꯅꯕ ꯃꯤꯑꯣꯏꯁꯤꯡ ꯃꯁꯛ ꯑꯊꯨꯕ ꯃꯇꯝꯗ ꯈꯪꯗꯣꯛꯄ ꯉꯝꯅꯕꯒꯤꯗꯃꯛ ꯃꯅꯤꯄꯨꯔꯗ ꯗꯤꯄ꯭ꯂꯣꯏ ꯇꯧꯔꯤꯕ ꯁꯦꯀ꯭ꯌꯨꯔꯤꯇꯤ ꯑꯦꯖꯦꯟꯁꯤ ꯄꯨꯝꯅꯃꯛꯀꯤ ꯃꯅꯨꯡꯗ ꯑꯃꯒ ꯑꯃꯒ ꯈꯨꯠꯁꯝꯅꯕ ꯊꯕꯛꯁꯤꯡ ꯄꯥꯏꯈꯠꯄꯒꯤ ꯇꯉꯥꯏꯐꯗꯕ ꯂꯩꯔꯦ ꯍꯥꯏꯕ ꯋꯥꯐꯝꯗ ꯑꯀꯟꯕ ꯃꯤꯠꯌꯦꯡ ꯊꯝꯈꯤ꯫ ꯑꯗꯨꯒ ꯃꯤꯐꯝ ꯑꯁꯤꯅ ꯂꯧꯈꯤꯕ ꯋꯥꯔꯦꯞꯁꯤꯡꯒꯤ ꯃꯅꯨꯡꯗ ꯉꯥꯛ ꯁꯦꯟꯕꯒꯤ ꯂꯧꯈꯠꯂꯛꯂꯤꯕ ꯊꯕꯛꯁꯤꯡ ꯃꯈꯥ ꯇꯥꯔꯛꯄꯗ ꯍꯥꯏꯋꯦꯒꯤ ꯑꯦꯛꯖꯤꯠ ꯔꯨꯠꯁꯤꯡ ꯑꯃꯁꯨꯡ ꯕꯣꯔꯗꯔ ꯖꯣꯟꯁꯤꯡ ꯌꯥꯎꯅ ꯁꯦꯟꯁꯤꯇꯤꯚ ꯑꯃꯁꯨꯡ ꯚꯜꯅꯔꯦꯕꯜ ꯑꯦꯔꯤꯌꯥꯁꯤꯡ ꯍꯦꯟꯅ ꯃꯄꯥꯡꯒꯜ ꯀꯟꯈꯠꯍꯟꯅꯕꯅꯤ ꯍꯥꯏꯕ ꯋꯥꯐꯝ ꯌꯥꯎꯈꯤ꯫ ꯃꯁꯤꯒꯤ ꯃꯅꯨꯡ ꯆꯟꯅ ꯄꯦꯇ꯭ꯔꯣꯂꯤꯡꯒꯤ ꯊꯕꯛ ꯍꯦꯟꯅ ꯀꯟꯈꯠꯍꯟꯕ, ꯏꯟꯇꯦꯂꯤꯖꯦꯟꯁꯀꯤ ꯔꯤꯄꯣꯔꯠ ꯅꯤꯡꯊꯤꯖꯅ ꯈꯣꯝꯖꯤꯟꯕ ꯑꯃꯁꯨꯡ ꯉꯔꯥꯡꯒꯤ ꯊꯧꯗꯣꯛ ꯑꯁꯤꯒꯤꯒꯨꯝꯕ ꯑꯃꯨꯛ ꯍꯟꯅ ꯊꯣꯛꯍꯟꯗꯅꯕ ꯁꯦꯀ꯭ꯌꯨꯔꯤꯇꯤ ꯑꯦꯖꯦꯟꯁꯤꯁꯤꯡꯒꯤ ꯃꯔꯛꯇ ꯂꯩꯅꯔꯤꯕ ꯃꯔꯤ ꯍꯦꯟꯅ ꯆꯦꯠꯁꯤꯟꯍꯟꯅꯕꯒꯤ ꯋꯥꯐꯝ ꯌꯥꯎꯈꯤ꯫ ꯃꯤꯐꯝ ꯑꯁꯤꯕꯨ ꯄ꯭ꯔꯤꯁꯥꯏꯗ ꯇꯧꯈꯤꯕ ꯒꯚꯔꯅꯔꯅ ꯃꯅꯤꯄꯨꯔꯒꯤ ꯆꯤꯡ ꯑꯃꯁꯨꯡ ꯇꯝꯒꯤ ꯗꯤꯁꯇ꯭ꯔꯤꯛ ꯄꯨꯝꯅꯃꯛꯇ ꯏꯪ ꯇꯞꯄ ꯍꯟꯖꯤꯜꯍꯟꯒꯗꯕꯅꯤ ꯑꯃꯁꯨꯡ ꯃꯤꯌꯥꯝꯕꯨ ꯊꯣꯛꯍꯟꯅꯤꯡꯗꯕ ꯊꯧꯗꯣꯛꯁꯤꯡ ꯃꯥꯌꯣꯛꯅꯍꯟꯗꯅꯕ ꯍꯣꯠꯅꯒꯗꯕꯅꯤ ꯍꯥꯏꯕꯁꯤꯗ ꯑꯀꯟꯕ ꯃꯤꯠꯌꯦꯡ ꯊꯝꯈꯤ꯫ ꯑꯃꯔꯣꯝꯗ, ꯁꯛꯈꯪꯗꯕꯁꯤꯡꯅ ꯉꯔꯥꯡ ꯆꯠꯊꯔꯛꯈꯤꯕ ꯑꯦꯝꯕꯨꯁꯇ ꯁꯤꯖꯤꯟꯅꯕꯅꯤ ꯍꯥꯏꯅ ꯆꯤꯡꯅꯕ ꯃꯥꯔꯨꯇꯤ ꯚꯦꯟ MN01/W6624 ꯑꯃ ꯅꯝꯕꯣꯜ ꯂꯩꯃꯄꯣꯛꯄꯝ ꯃꯃꯥꯡ ꯂꯩꯀꯥꯏꯗꯒꯤ ꯃꯐꯝ ꯑꯗꯨꯗꯒꯤ ꯔꯤꯀꯣꯚꯔ ꯇꯧꯔꯦ ꯍꯥꯏꯔꯤ꯫ ꯒꯥꯔꯤ ꯑꯁꯤ ꯔꯤꯀꯣꯚꯔ ꯇꯧꯕꯒ ꯄꯟꯊꯗꯅ ꯀꯗꯥꯏꯗ ꯂꯩꯕ, ꯀꯅꯥꯒꯤ ꯒꯥꯔꯤꯅꯣ ꯍꯥꯏꯕꯒꯤ ꯃꯇꯥꯡꯗ ꯄꯨꯂꯤꯁꯅ ꯈꯣꯡꯒꯨꯜ ꯂꯤꯕ ꯍꯧꯔꯦ ꯍꯥꯏꯔꯤ꯫ ꯑꯗꯨꯒ ꯃꯇꯧ ꯀꯔꯝꯅ ꯃꯥꯔꯨꯇꯤ ꯚꯦꯟ ꯑꯁꯤ ꯁꯛꯈꯪꯗꯕꯁꯤꯡꯅ ꯑꯦꯝꯕꯨꯁ ꯇꯧꯕꯗ ꯁꯤꯖꯤꯟꯅꯈꯤꯕꯅꯣ ꯍꯥꯏꯕꯗꯨꯁꯨ ꯈꯪꯗꯣꯛꯅꯕ ꯍꯣꯠꯅꯔꯤ ꯍꯥꯏꯔꯤ꯫ ꯑꯗꯨꯝ ꯑꯣꯏꯅꯃꯛ, ꯉꯁꯤ ꯅꯨꯃꯤꯗꯥꯡ ꯄꯨꯡ 11:30 ꯍꯦꯜꯂꯛꯄ ꯐꯥꯎꯕꯗꯗꯤ ꯄꯨꯂꯤꯁꯀꯤ ꯃꯥꯏꯀꯩꯗꯒꯤ ꯒꯥꯔꯤ ꯑꯁꯤꯒꯤ ꯃꯇꯥꯡꯗ ꯑꯣꯐꯤꯁꯤꯌꯦꯜ ꯑꯣꯏꯕ ꯆꯦꯔꯣꯜ ꯑꯃꯠꯇ ꯊꯣꯛꯄ ꯂꯩꯈꯤꯗꯦ ꯍꯥꯏꯔꯤ꯫ ꯂꯣꯏꯅꯅ ꯉꯔꯥꯡꯒꯤ ꯊꯧꯗꯣꯛꯇ ꯁꯣꯛꯇꯨꯅ ꯇꯣꯉꯥꯟ ꯇꯣꯉꯥꯟꯕ ꯂꯥꯌꯦꯡꯁꯪꯁꯤꯡꯗ ꯂꯥꯌꯦꯡꯂꯤꯕ 33 ARꯒꯤ ꯄꯥꯔꯁꯟ ꯃꯉꯥ ꯃꯈꯥ ꯇꯥꯅ ꯂꯥꯌꯦꯡ ꯆꯠꯊꯅꯕꯒꯤꯗꯃꯛ ꯉꯁꯤ ꯑꯌꯨꯛ ꯄꯨꯡ 10:10 ꯔꯣꯝ ꯇꯥꯔꯛꯄꯗ ꯏꯝꯐꯥꯜ ꯑꯦꯌꯥꯔꯄꯣꯔꯠꯇꯒꯤ ꯋꯦꯁ ꯕꯦꯡꯒꯜꯒꯤ ꯀꯣꯜꯀꯇꯥ ꯇꯝꯅ ꯄꯨꯈ꯭ꯔꯦ ꯍꯥꯏꯔꯤ꯫ ꯄꯟꯕ ꯌꯥꯕꯗꯤ ꯉꯁꯤ ꯐꯥꯎꯕꯗꯗꯤ ꯁꯣꯛꯂꯛꯂꯤꯕꯁꯤꯡ ꯐꯤꯕꯝꯗ ꯅꯨꯡꯅꯥꯡꯅꯤꯡꯉꯥꯏ ꯑꯣꯏꯕ ꯋꯥꯐꯝ ꯌꯥꯎꯗꯦ ꯍꯥꯏꯔꯤ꯫ ꯄꯥꯎꯅꯥ ꯀꯩꯊꯦꯜꯗ ꯗ꯭ꯔꯦꯟ ꯆꯟꯕꯗ ꯎ ꯄꯥꯝꯕꯤꯁꯤꯡ ꯌꯥꯟꯊꯠꯂꯤꯕꯁꯤ ꯀꯅꯥꯅ ꯑꯌꯥꯕ ꯄꯤꯕꯅꯣ? ꯗꯣꯛꯇꯔ ꯂꯣꯀꯦꯟ ꯍꯪꯂꯛꯂꯤ꯫ ꯏꯝꯐꯥꯜ ꯃꯌꯣꯜꯗ ꯈ꯭ꯋꯥꯏꯔꯝꯕ ꯀꯩꯊꯦꯜꯒꯤ ꯃꯅꯨꯡ ꯆꯜꯂꯤꯕ ꯄꯥꯎꯅꯥ ꯀꯩꯊꯦꯜꯒꯤ ꯂꯝꯕꯤꯒꯤ ꯅꯥꯛ ꯌꯦꯠꯇ ꯆꯍꯤ ꯈꯔꯒꯤ ꯃꯃꯥꯡꯗꯒꯤ ꯊꯥꯔꯛꯂꯤꯕ ꯎ ꯄꯥꯝꯕꯤ ꯇꯔꯦꯠ ꯀꯛꯊꯠꯇꯨꯅ ꯀꯟꯀ꯭ꯔꯤꯠ ꯗ꯭ꯔꯦꯟ ꯆꯟꯕꯒꯤ ꯊꯕꯛ ꯆꯠꯊꯔꯛꯂꯤꯕ ꯑꯁꯤ ꯂꯥꯏꯕꯛ ꯊꯤꯕꯅꯤ꯫ ꯂꯝꯕꯤ ꯄꯔꯤꯡ ꯑꯁꯤꯗ ꯗ꯭ꯔꯦꯟ ꯆꯟꯒꯦ ꯍꯥꯏꯔꯕꯁꯨ ꯃꯄꯨꯡ ꯃꯔꯩ ꯐꯥꯔꯕ ꯎ ꯄꯥꯝꯕꯤꯁꯤꯡ ꯑꯁꯤ ꯁꯣꯛꯍꯟꯗꯅ ꯆꯠꯊꯒꯗꯕꯅꯤ꯫ BJPꯅ ꯂꯨꯆꯤꯡꯕ ꯂꯩꯉꯥꯛꯀꯤ ꯃꯃꯥꯡꯗ ꯂꯩꯔꯝꯕ ꯃꯅꯤꯄꯨꯔ ꯂꯩꯉꯥꯛꯅ ꯏꯝꯐꯥꯜꯕꯨ ꯒ꯭ꯔꯤꯟ ꯁꯤꯇꯤ ꯑꯣꯏꯍꯟꯅꯕ ꯊꯥꯔꯝꯕ ꯎ ꯄꯥꯝꯕꯤꯁꯤꯡ ꯍꯧꯖꯤꯛ ꯃꯄꯨꯡ ꯐꯥꯔꯦ꯫ ꯐꯥꯔꯛꯂꯕ ꯃꯇꯝꯗ ꯃꯔꯤ ꯂꯩꯅꯕ ꯑꯣꯊꯣꯔꯤꯇꯤꯒꯤ ꯑꯌꯥꯕꯁꯨ ꯌꯥꯎꯗꯅ ꯌꯥꯟꯊꯠꯄ ꯃꯤꯑꯣꯏꯁꯤꯡꯒꯤ ꯃꯊꯛꯇ ꯆꯞ ꯆꯥꯕ ꯑꯦꯛꯁꯟ ꯂꯧꯈꯠꯐꯝ ꯊꯣꯛꯏ ꯍꯥꯏꯅ ꯁꯒꯣꯜꯕꯟ ACꯗꯒꯤ ꯇꯥꯗꯨꯅ ꯃꯤꯅꯤꯁꯇꯔ ꯐꯥꯎ ꯑꯣꯏꯔꯝꯂꯕ ꯗꯣꯛꯇꯔ ꯈ꯭ꯋꯥꯏꯔꯥꯛꯄꯝ ꯂꯣꯀꯦꯟꯅ ꯐꯣꯡꯗꯣꯔꯛꯂꯤ꯫ ꯉꯁꯤ ꯄꯥꯎꯆꯦ ꯑꯁꯤꯒ ꯎꯅꯕꯗ ꯃꯍꯥꯛꯅ ꯍꯥꯏ, ꯀꯨꯝꯖꯥ 2004ꯗꯒꯤ 2009 ꯐꯥꯎꯕ ꯂꯩꯉꯥꯛ ꯄꯥꯏꯔꯝꯈꯤꯕ ꯀꯪꯒ꯭ꯔꯦꯁꯅ ꯏꯝꯐꯥꯜ ꯁꯤꯇꯤꯕꯨ ꯒ꯭ꯔꯤꯟ ꯁꯤꯇꯤ ꯑꯣꯏꯍꯟꯅꯕꯒꯤ ꯄꯥꯟꯗꯝꯗ ꯄꯥꯎꯅꯥ ꯑꯃꯗꯤ ꯊꯪꯒꯥꯜ ꯀꯩꯊꯦꯜ ꯄꯔꯤꯡꯗ ꯎ ꯄꯥꯝꯕꯤꯁꯤꯡ ꯊꯥꯈꯤꯕꯅꯤ, ꯑꯗꯨꯒ ꯀꯩꯊꯦꯜ ꯑꯅꯤꯁꯤꯒꯤ ꯄꯔꯤꯡꯗ ꯗ꯭ꯔꯦꯟ ꯆꯟꯕꯒꯤ ꯊꯕꯛꯅ PWDꯅ ꯇꯧꯕꯅꯤ꯫ PDNꯁꯨ ꯗ꯭ꯔꯦꯟꯒꯤ ꯃꯊꯛꯇ ꯁꯦꯝꯂꯤꯕ ꯐꯨꯠꯄꯥꯠꯇ ꯆꯤꯌꯔ, ꯇꯥꯏꯜꯁ ꯅꯞꯇꯨꯅ ꯐꯖꯅꯕ ꯍꯣꯠꯅꯈꯤꯕꯅꯤ꯫ ꯑꯗꯨꯒ Horticulture and Soil Conservation, Forest ꯑꯃꯁꯨꯡ PDAꯅꯆꯤꯡꯕ ꯂꯣꯏꯁꯪꯁꯤꯡꯅ ꯃꯇꯝ ꯑꯗꯨꯒꯤ ꯂꯩꯉꯥꯛ ꯂꯨꯆꯤꯡꯈꯤꯕ ꯑꯣ ꯏꯕꯣꯕꯤꯒꯤ ꯃꯤꯠꯌꯦꯡ ꯃꯈꯥꯗ ꯏꯝꯐꯥꯜ ꯁꯤꯇꯤꯕꯨ ꯒ꯭ꯔꯤꯟ ꯁꯤꯇꯤ ꯑꯃꯁꯨꯡ ꯖꯦꯔꯣ ꯒꯥꯔꯕꯦꯖ ꯑꯣꯏꯍꯟꯅꯕ ꯑꯀꯟꯕ ꯊꯕꯛꯁꯤꯡ ꯂꯧꯈꯠꯂꯛꯈꯤꯕꯅꯤ꯫ ꯍꯧꯖꯤꯛ ꯃꯄꯨꯡ ꯃꯔꯩ ꯐꯥꯔꯛꯂꯕ ꯎꯁꯤꯡ ꯑꯁꯤ ꯗ꯭ꯔꯦꯟ ꯆꯜꯂ ꯃꯇꯨꯡꯗ ꯊꯥꯕꯅꯤ꯫ ꯍꯧꯖꯤꯛꯇꯤ ꯎ ꯄꯥꯝꯕꯤꯁꯤꯡ ꯑꯁꯤ ꯆꯍꯤ 16, 17 ꯐꯥꯖꯤꯜꯂꯝꯂꯒꯅꯤ꯫ ꯀꯩꯊꯦꯜ ꯑꯅꯤꯁꯤꯒꯤ ꯂꯝꯕꯤ ꯄꯔꯤꯡ ꯈꯛꯇ ꯅꯠꯇꯅ ꯀꯪꯂꯥ ꯄꯥꯠꯀꯤ ꯑꯀꯣꯏꯕ, ꯀꯪꯂꯥ ꯃꯅꯨꯡ ꯑꯃꯁꯨꯡ ꯃꯍꯥꯕꯂꯤꯅꯆꯤꯡꯕꯗꯁꯨ ꯎꯁꯤꯡ ꯊꯥꯈꯤ꯫ ꯃꯔꯝ ꯑꯁꯤꯅ ꯃꯄꯨꯡ ꯃꯔꯩ ꯐꯥꯔꯛꯂꯕ ꯎꯁꯤꯡ ꯑꯁꯤꯅ ꯁꯤꯇꯤ ꯑꯁꯤꯕꯨ ꯒ꯭ꯔꯤꯟ ꯁꯤꯇꯤ ꯑꯣꯏꯍꯟꯕꯇ ꯅꯠꯇꯅ ꯃꯁꯛ ꯐꯖꯍꯜꯂꯛꯂꯤꯕꯅꯤ꯫ ꯗꯨꯀꯥꯟꯁꯤꯡꯒꯤ ꯃꯃꯥꯡꯗ ꯊꯥꯕ ꯎ ꯄꯥꯝꯕꯤꯁꯤꯡ ꯑꯣꯏꯕꯅ ꯃꯁꯤꯒꯤ ꯃꯈꯣꯡꯗ ꯑꯃꯣꯠ ꯑꯀꯥꯏ ꯄꯩꯁꯤꯜꯂꯤꯕꯁꯤꯡ ꯐꯥꯎꯕ ꯂꯧꯊꯣꯛꯅꯕ ꯊꯕꯛ ꯄꯥꯏꯈꯠꯂꯛꯂꯤꯕꯅꯤ꯫ ꯑꯗꯨꯕꯨ ꯍꯧꯖꯤꯛ ꯑꯃꯨꯛ ꯍꯟꯅ ꯍꯟꯅ ꯆꯟꯈꯤꯕ ꯗ꯭ꯔꯦꯟ ꯑꯗꯨꯗꯒꯤ ꯐꯤꯠ 1ꯔꯣꯝ ꯄꯥꯛꯊꯣꯛꯂꯒ ꯗ꯭ꯔꯦꯟ ꯆꯟꯅꯕ ꯍꯣꯠꯅꯔꯛꯂꯤꯕ ꯑꯁꯤꯅꯗꯤ ꯎ ꯄꯥꯝꯕꯤꯁꯤꯡ ꯑꯁꯤ ꯌꯥꯟꯊꯠꯄꯒꯤ ꯐꯤꯕꯝ ꯑꯣꯏꯍꯜꯂꯛꯄꯅꯤ꯫ ꯑꯗꯨꯕꯨ ꯎ ꯄꯥꯝꯕꯤꯁꯤꯡ ꯑꯁꯤ ꯃꯄꯨꯡ ꯃꯔꯩ ꯐꯥꯍꯟꯅꯕ ꯍꯣꯠꯅꯕꯗ ꯃꯇꯝ ꯀꯌꯥꯝ ꯌꯥꯝ ꯆꯪꯈꯤꯕꯒꯦ ꯍꯥꯏꯕꯁꯤ ꯈꯟꯊꯐꯝ ꯆꯨꯝꯃꯤ꯫ ꯆꯍꯤ 16, 17ꯀꯤ ꯁꯨꯔꯛꯂꯕ ꯎ ꯄꯥꯝꯕꯤꯁꯤꯡꯕꯨ ꯗ꯭ꯔꯦꯟ ꯄꯥꯛꯊꯣꯛꯇꯨꯅ ꯆꯟꯒꯅꯤ ꯍꯥꯏꯗꯨꯅ ꯌꯥꯟꯊꯠꯄ ꯆꯨꯝꯗꯦ꯫ ꯎꯁꯤꯡ ꯑꯁꯤ ꯁꯣꯛꯍꯟꯗꯅ ꯗ꯭ꯔꯦꯟ ꯆꯟꯅꯕ ꯍꯣꯠꯅꯒꯗꯕꯅꯤ꯫ ꯎ ꯄꯥꯝꯕꯤ ꯑꯃ ꯊꯥꯔꯒ ꯃꯄꯨꯡ ꯃꯔꯩ ꯐꯥꯍꯟꯕꯗ ꯆꯍꯤ ꯀꯌꯥ ꯆꯪꯕꯒꯦ ꯍꯥꯏꯕꯁꯤꯁꯨ ꯈꯪꯒꯗꯕꯅꯤ꯫ ꯎ ꯄꯥꯝꯕꯤꯁꯤꯡ ꯁꯣꯛꯀꯗꯕ ꯑꯣꯏꯔꯕꯗꯤ ꯗ꯭ꯔꯦꯟ ꯆꯟꯕ ꯍꯧꯗ꯭ꯔꯤꯉꯩꯗ ꯃꯔꯤ ꯂꯩꯅꯕ ꯑꯣꯊꯣꯔꯤꯇꯤꯁꯤꯡ ꯇꯥꯟꯅꯒꯗꯕꯅꯤ꯫ ꯂꯥꯏꯟ ꯗꯤꯄꯥꯔꯠꯃꯦꯟꯠꯁꯤꯡꯅꯁꯨ ꯈꯪꯐꯝ ꯊꯣꯛꯏ ꯍꯥꯏꯔꯤ꯫ ꯗꯣꯛꯇꯔ ꯂꯣꯀꯦꯟꯅ ꯃꯈꯥ ꯇꯥꯅ ꯍꯥꯏ, ꯎ ꯄꯥꯝꯕꯤꯁꯤꯡ ꯌꯥꯟꯊꯠꯂꯛꯄꯒꯤ ꯃꯇꯥꯡꯗ ꯐꯣꯔꯦꯁꯠ ꯗꯤꯄꯥꯔꯠꯃꯦꯟꯠꯅꯁꯨ ꯌꯥꯝꯅ ꯀꯟꯅ ꯑꯣꯕꯖꯦꯛꯁꯟ ꯇꯧꯏ ꯍꯥꯏꯕ ꯋꯥꯐꯝ ꯇꯥꯔꯦ꯫ ꯃꯔꯝ ꯑꯁꯤꯅ ꯌꯥꯔꯤꯃꯈꯩ ꯎ ꯄꯥꯝꯕꯤꯁꯤꯡ ꯑꯁꯤ ꯌꯥꯟꯊꯠꯇꯅꯕ ꯍꯣꯠꯅꯒꯗꯕꯅꯤ꯫ ꯍꯧꯖꯤꯛꯀꯤ ꯃꯤꯔꯣꯜꯗ ꯌꯨꯝ ꯑꯃ ꯂꯩꯔꯕꯗꯤ ꯃꯁꯤꯒꯤ ꯑꯀꯣꯏꯕꯗ ꯎ ꯄꯥꯝꯕꯤꯁꯤꯡ ꯊꯥꯒꯗꯕꯅꯤ ꯍꯥꯏꯕ ꯋꯥꯐꯝ ꯊꯕꯛ ꯑꯣꯏꯅ ꯄꯥꯡꯊꯣꯛꯄ ꯍꯧꯅꯔꯛꯂꯕꯅꯤ꯫ ꯃꯥꯂꯦꯝꯒꯤ ꯑꯣꯏꯅ ꯍꯣꯡꯂꯛꯂꯤꯕ ꯑꯏꯪ ꯑꯁꯥ ꯈꯜ ꯀꯥꯏꯍꯟꯗꯅꯕ ꯍꯣꯠꯅꯕꯗ ꯎ ꯄꯥꯝꯕꯤꯁꯤꯡ ꯌꯥꯔꯤꯃꯈꯩ ꯊꯥꯅꯕ ꯍꯣꯠꯅꯔꯛꯂꯤꯕꯅꯤ꯫ ꯇꯉꯥꯏꯐꯗꯅ ꯗ꯭ꯔꯦꯟ ꯅꯧꯅ ꯆꯟꯒꯦ ꯍꯥꯏꯔꯕꯁꯨ ꯑꯥꯔꯀꯤꯇꯦꯛꯆꯔꯦꯜ ꯗꯤꯖꯥꯏꯟ ꯑꯃꯗꯤ ꯃꯔꯤ ꯂꯩꯅꯕ ꯕꯥꯏꯂꯣꯒꯤ ꯃꯇꯨꯡ ꯏꯟꯅ ꯎ ꯋꯥ ꯊꯥꯅꯕ ꯃꯐꯝ ꯈꯥꯛꯂꯒ ꯊꯕꯛ ꯄꯥꯏꯈꯠꯀꯗꯕꯅꯤ꯫ ꯏꯝꯐꯥꯜ ꯁꯤꯇꯤ ꯃꯅꯨꯡꯗ ꯁꯥꯒꯗꯕ ꯌꯨꯝꯁꯤꯡꯁꯨ ꯃꯁꯤꯒ ꯃꯔꯤ ꯂꯩꯅꯕ ꯕꯥꯏꯂꯣꯁꯤꯡ ꯈꯛꯇꯨꯅ ꯅꯤꯡꯊꯤꯖꯅ ꯁꯥꯒꯗꯕꯅꯤ ꯍꯥꯏꯔꯗꯨꯅ ꯉꯔꯥꯡ ꯃꯛꯇꯗꯁꯨ ꯄꯥꯎꯅꯥ ꯀꯩꯊꯦꯜꯒꯤ ꯗ꯭ꯔꯦꯟ ꯆꯟꯕꯗ ꯎ ꯄꯥꯝꯕꯤ ꯇꯔꯦꯠ ꯑꯌꯥꯕ ꯌꯥꯎꯗꯅ ꯌꯥꯟꯊꯠꯂꯝꯕꯒꯤꯗꯃꯛ ꯃꯁꯤꯗ ꯁꯤꯟꯅꯔꯝꯕ ꯑꯦꯛꯁꯀꯥꯚꯦꯇꯔ ꯑꯅꯤ ꯐꯥꯒꯠꯄꯒꯤ ꯊꯧꯗꯣꯛ ꯂꯩꯔꯕꯅꯤ ꯍꯥꯏꯅꯁꯨ ꯃꯍꯥꯛꯅ ꯃꯈꯥ ꯇꯥꯅ ꯄꯥꯎꯃꯤꯁꯤꯡꯗ ꯐꯣꯡꯗꯣꯔꯛꯂꯤ꯫ ꯃꯈꯥ ꯇꯥꯔꯛꯄꯗ ꯄꯦꯟꯁꯅꯔꯁꯤꯡꯒꯤꯗꯃꯛꯇ ꯂꯩꯉꯥꯛꯅ ꯑꯣꯟꯂꯥꯏꯟ ꯄꯦꯟꯁꯟ ꯄ꯭ꯔꯣꯁꯦꯁꯤꯡ ꯁꯤꯁꯇꯦꯝ ꯍꯧꯗꯣꯛꯂꯒꯅꯤ꯫ ꯊꯕꯛꯇꯒꯤ ꯄꯣꯊꯥꯔꯕ ꯂꯩꯉꯥꯛꯀꯤ ꯏꯝꯄ꯭ꯂꯣꯌꯤꯁꯤꯡꯅ ꯐꯪꯐꯝ ꯊꯣꯛꯂꯤꯕ ꯄꯦꯟꯁꯟ ꯐꯪꯍꯟꯕꯗ ꯃꯥꯌꯣꯛꯅꯔꯤꯕ ꯕꯦꯛꯂꯣꯒꯁꯤꯡ ꯂꯩꯍꯟꯗꯅꯕꯒꯤꯗꯃꯛ ꯒꯚꯔꯅꯔ A.K. ꯚꯂꯥꯅ ꯆꯤꯌꯥꯔ ꯂꯧꯗꯨꯅ ꯉꯁꯤ ꯔꯥꯖ ꯚꯕꯟꯗ ꯃꯤꯐꯝ ꯑꯃ ꯄꯥꯡꯊꯣꯛꯇꯨꯅ ꯈꯟꯅꯈ꯭ꯔꯦ꯫ ꯃꯤꯐꯝ ꯑꯁꯤꯗ ꯌꯥꯎꯈꯤꯕ ꯑꯦꯖꯦꯟꯁꯤꯁꯤꯡꯒꯤ ꯃꯅꯨꯡꯗ ꯄꯦꯟꯁꯟꯒꯤ ꯁꯦꯟꯐꯝ ꯁꯦꯡꯁꯟ ꯇꯧꯕ ꯑꯃꯁꯨꯡ ꯄꯤꯕ ꯊꯕꯛ ꯑꯁꯤ ꯄꯥꯡꯊꯣꯛꯄꯗ ꯃꯥꯌꯣꯛꯅꯕ ꯈꯨꯗꯣꯡꯆꯥꯗꯕꯁꯤꯡ ꯈꯪꯗꯣꯛꯄ, ꯄꯦꯟꯁꯟꯒꯤ ꯄ꯭ꯔꯣꯁꯦꯁ ꯁ꯭ꯇ꯭ꯔꯤꯝꯂꯥꯏꯟ ꯇꯧꯕ ꯑꯃꯁꯨꯡ ꯕꯦꯛꯂꯣꯒ ꯂꯩꯔꯛꯄꯒꯤ ꯃꯔꯝꯁꯤꯡ ꯈꯪꯗꯣꯛꯄꯅꯆꯤꯡꯕ ꯋꯥꯐꯝꯁꯤꯡ ꯄꯨꯊꯣꯛꯇꯨꯅ ꯈꯟꯅꯈꯤ꯫ ꯃꯤꯐꯝ ꯑꯁꯤꯗ ꯆꯤꯐ ꯁꯦꯀ꯭ꯔꯦꯇꯔꯤ, ꯒꯚꯔꯅꯔꯒꯤ ꯁꯦꯀ꯭ꯔꯦꯇꯔꯤ, ꯇ꯭ꯔꯦꯖꯔꯤ, AG office, pension ꯁꯦꯜꯒꯤ ꯌꯥꯎꯅ ꯑꯇꯣꯞꯄ ꯑꯣꯐꯤꯁꯤꯌꯦꯜꯁꯤꯡꯅ ꯁꯔꯨꯛ ꯌꯥꯈꯤ꯫ ꯒꯚꯔꯅꯔꯒꯤ ꯃꯥꯏꯀꯩꯗꯒꯤ ꯄꯦꯟꯁꯅꯔꯁꯤꯡꯒꯤ ꯂꯩꯔꯛꯂꯤꯕ ꯕꯦꯛꯂꯣꯒꯁꯤꯡ ꯁꯦꯡꯗꯣꯛꯅꯕ ꯀꯔꯤ ꯀꯔꯝꯕ ꯊꯕꯛ ꯂꯧꯈꯠꯄ ꯌꯥꯕꯒꯦ ꯈꯟꯅꯈꯤꯕꯒ ꯂꯣꯏꯅꯅ ꯄꯦꯟꯁꯅꯔꯁꯤꯡꯗ ꯄꯦꯟꯁꯟ ꯐꯪꯍꯟꯕꯒꯤ ꯊꯕꯛ ꯍꯦꯟꯅ ꯊꯨꯖꯤꯜꯍꯟꯅꯕ ꯊꯕꯛꯁꯤꯡ ꯔꯤꯚ꯭ꯌꯨ ꯇꯧꯈꯤ꯫ ꯊꯕꯛꯁꯤꯡ ꯑꯁꯤꯒꯤ ꯃꯅꯨꯡꯗ ꯏꯀꯨꯏ ꯀꯨꯏꯗꯅ ꯃꯅꯤꯄꯨꯔ ꯂꯩꯉꯥꯛꯀꯤ ꯃꯥꯏꯀꯩꯗꯒꯤ ꯍꯥꯡꯗꯣꯛꯂꯛꯀꯗꯕ ꯑꯣꯟꯂꯥꯏꯟ ꯄꯦꯟꯁꯟ ꯄ꯭ꯔꯣꯁꯦꯁꯤꯡ ꯁꯤꯁꯇꯦꯝ ꯌꯥꯎꯈꯤ꯫ ꯃꯤꯐꯝ ꯑꯁꯤꯗ ꯁ꯭ꯄꯦꯁꯤꯌꯦꯜ ꯁꯦꯀ꯭ꯔꯦꯇꯔꯤ ꯐꯥꯏꯅꯥꯟꯁ ꯅꯩꯂꯦꯟꯊꯥꯡ ꯇꯦꯂꯦꯟꯅ ꯃꯔꯤꯛ ꯆꯨꯝꯕ ꯋꯥꯐꯝꯁꯤꯡ ꯄꯨꯊꯣꯛꯈꯤ꯫ ꯑꯅꯧꯕ ꯁꯤꯁꯇꯦꯝ ꯑꯁꯤꯅ ꯃꯃꯥꯡ ꯊꯛꯇ ꯃꯦꯅꯨꯑꯦꯜ ꯑꯣꯏꯅ ꯂꯧꯈꯠꯂꯝꯕ ꯊꯕꯛꯁꯤꯡ ꯗꯤꯖꯤꯇꯦꯂꯥꯏꯖ ꯇꯧꯔꯒꯅꯤ꯫ ꯂꯣꯏꯁꯪꯁꯤꯡꯒꯤ ꯏꯝꯄ꯭ꯂꯣꯌꯤꯁꯤꯡꯅ ꯏꯝꯄ꯭ꯂꯣꯌꯤꯁꯤꯡꯒꯤ ꯈꯣꯡꯒꯨꯜ ꯂꯤꯕ ꯉꯝꯂꯒꯅꯤ ꯑꯃꯁꯨꯡ DDOꯗꯒꯤ AG office ꯑꯃꯁꯨꯡ ꯇ꯭ꯔꯦꯖꯔꯤ ꯐꯥꯎꯕꯒꯤ ꯃꯔꯛꯇ ꯆꯠꯂꯤꯕ ꯗꯣꯀꯨꯃꯦꯟꯠ ꯄꯨꯝꯅꯃꯛ ꯗꯤꯖꯤꯇꯦꯜ ꯑꯣꯏꯅ ꯍꯨꯖꯦꯛ ꯄꯤꯔꯒꯅꯤ꯫ ꯃꯁꯤꯒꯤ ꯃꯊꯛꯇ ꯂꯩꯉꯥꯛꯀꯤ ꯏꯝꯄ꯭ꯂꯣꯌꯤꯁꯤꯡꯅ ꯊꯕꯛꯇꯒꯤ ꯄꯣꯊꯥꯒꯗꯕ ꯆꯍꯤ ꯑꯃ ꯋꯥꯠꯂꯤꯉꯩꯗꯒꯤ ꯍꯧꯅ ꯃꯈꯣꯏ ꯃꯈꯣꯏꯒꯤ ꯄꯦꯟꯁꯟꯒꯤ ꯊꯕꯛ ꯊꯧꯔꯝꯁꯤꯡ ꯄꯥꯏꯈꯠꯄ ꯍꯧꯒꯅꯤ, ꯑꯗꯨꯒ ꯑꯦꯄ꯭ꯂꯤꯀꯦꯁꯟꯁꯤꯡ ꯈꯣꯡꯒꯨꯜ ꯂꯤꯕ ꯉꯝꯅꯕꯒꯤꯗꯃꯛ employee identification number, EIN ꯁꯤꯖꯤꯟꯅꯒꯅꯤ ꯍꯥꯏꯔꯤ꯫ ꯃꯤꯐꯝ ꯑꯁꯤꯗ ꯒꯚꯔꯅꯔꯅ ꯑꯊꯨꯕ ꯃꯇꯝꯗ ꯄꯦꯟꯁꯅꯔꯁꯤꯡꯒꯤ ꯂꯩꯔꯛꯂꯤꯕ ꯕꯦꯛꯂꯣꯒꯁꯤꯡ ꯁꯦꯡꯗꯣꯛꯅꯕ ꯄꯥꯎꯇꯥꯛ ꯄꯤꯈꯤ꯫ ꯃꯁꯤꯒꯤꯗꯃꯛ ꯃꯅꯤꯄꯨꯔ ꯄ꯭ꯔꯦꯁꯤꯗꯦꯟꯠ ꯔꯨꯜ ꯆꯠꯅꯍꯜꯂꯛꯄꯗꯒꯤ ꯒꯚꯔꯅꯔꯅ ꯂꯩꯉꯥꯛꯀꯤ ꯏꯝꯄ꯭ꯂꯣꯌꯤꯒꯤꯗꯃꯛ ꯄꯥꯏꯈꯠꯂꯛꯄ ꯊꯕꯛ ꯊꯧꯔꯝꯁꯤꯡꯒꯤ ꯃꯅꯨꯡꯗ ꯈ꯭ꯋꯥꯏꯗꯒꯤ ꯁꯤꯡꯊꯥꯅꯤꯡꯉꯥꯏ ꯑꯣꯏꯕ ꯊꯕꯛ ꯑꯃ ꯑꯣꯏꯒꯅꯤ ꯍꯥꯏꯔꯤ꯫ ꯚꯤꯗꯤꯑꯣ ꯑꯁꯤ ꯄꯥꯎꯗꯝꯕꯗ ꯁꯣꯏꯈꯤ ꯂꯥꯟꯈꯤꯕ ꯌꯥꯎꯔꯕꯁꯨ ꯉꯥꯛꯄꯤꯒꯅꯤ꯫ ꯆꯦꯅꯦꯜ ꯑꯁꯤꯕꯨ ꯅꯨꯡꯁꯤꯕꯤꯗꯨꯅ ꯁꯤꯌꯔ ꯑꯃꯗꯤ ꯁꯕꯁꯀ꯭ꯔꯥꯏꯕ ꯇꯧꯕꯤꯕꯒꯤꯗꯃꯛ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯃꯗꯤ ꯃꯈꯥ ꯇꯥꯅ ꯃꯤꯌꯥꯝꯒꯤ ꯁꯦꯕꯥ ꯇꯧꯕ ꯉꯝꯕ ꯑꯣꯏꯖꯒꯦ꯫